ꯀꯅꯥꯒꯤ ꯂꯧ ꯏꯪꯈꯣꯜ ꯎꯔꯤꯕ ꯑꯗꯨꯒ ꯂꯧ ꯎꯔꯤꯕꯁꯤꯡ ꯑꯁꯤꯁꯨꯅꯦ ꯍꯟꯗꯛꯇꯤ ꯐꯧ ꯐꯖꯅ ꯄꯤꯈꯠꯂꯛꯇꯕꯁꯤꯡ ꯌꯦꯡꯂꯒ ꯃꯈꯣꯏꯅ ꯎꯔꯤꯕ ꯂꯧꯐꯝꯁꯤꯡ ꯑꯗꯣ ꯂꯣꯏꯅꯃꯛ ꯊꯤꯡꯖꯤꯟꯒꯗꯧꯕꯅꯤ ꯎꯍꯟꯕ ꯌꯥꯔꯣꯏ ꯑꯩꯒꯤ ꯂꯥꯏꯕꯛꯁꯤꯕꯨ ꯀꯔꯤꯅꯣ ꯑꯁꯨꯛ ꯇꯣꯟꯕ ꯃꯄꯣꯛ ꯑꯩꯅ ꯇꯧꯖꯔꯨꯕ ꯊꯕꯛ ꯈꯨꯗꯤꯡꯃꯛꯁꯨ ꯃꯤꯅ ꯁꯤꯡꯊꯥꯕꯤꯗꯕ ꯑꯁꯨꯛ ꯇꯣꯟꯕ ꯃꯄꯣꯛ ꯑꯁꯤꯕꯨ ꯑꯇꯩ ꯀꯅꯥ ꯑꯃ ꯂꯩꯔꯝꯈꯤꯗ꯭ꯔꯥ ꯈꯪꯗ꯭ꯔꯤꯗ ꯇꯧꯔꯤꯕꯁꯦ ꯃꯤꯒꯤ ꯁꯦꯜꯁꯨ ꯐꯅ ꯌꯥꯝ ꯇꯣꯟꯁꯤꯜꯂꯦ ꯁꯤꯡꯗꯣꯛꯄꯁꯨ ꯉꯝꯗ꯭ꯔꯦ ꯂꯧꯁꯥꯟ ꯇꯝꯒꯗꯕꯁꯨ ꯇꯝꯕ ꯉꯝꯗ꯭ꯔꯦ ꯇꯧꯔꯤꯕꯁꯦ ꯌꯨꯝꯗ ꯐꯪꯏ ꯅꯨꯄꯤꯅ ꯏꯁꯧ ꯃꯔꯣꯜ ꯑꯃ ꯀꯥꯔꯤꯕ ꯑꯩꯒꯤ ꯋꯥꯈꯜꯁꯦ ꯉꯥꯏꯍꯥꯛꯇ ꯄꯣꯊꯥꯐꯝ ꯈꯪꯗꯦꯗ ꯇꯧꯔꯤꯕꯁꯦ ꯀꯔꯝ ꯇꯧꯒꯅꯤ ꯑꯩꯒꯤ ꯄꯨꯟꯁꯤꯁꯦ ꯍꯦ ꯂꯥꯏꯔꯕ ꯅꯍꯥꯛꯅ ꯇꯣꯟꯕꯁꯦ ꯇꯣꯜꯂꯤꯗꯀꯣ ꯅꯍꯥꯛꯀꯤꯗꯤ ꯃꯔꯨꯞ ꯂꯩꯇꯦ ꯑꯩꯅ ꯃꯤꯒꯤꯗ ꯂꯩꯔꯤꯕ ꯁꯦꯜꯁꯤꯡꯗꯤ ꯂꯧꯕ ꯆꯠꯂꯕꯁꯨ ꯃꯤꯅꯗꯤ ꯄꯤꯕꯤꯔꯛꯇꯕ ꯍꯣꯔꯦꯟ ꯄꯤꯒꯦ ꯍꯌꯦꯡ ꯄꯤꯒꯦ ꯍꯥꯏꯔꯒ ꯍꯦꯛꯇ ꯊꯥꯗꯣꯔꯛꯄ ꯈꯪꯗ꯭ꯔꯦꯗ ꯇꯧꯔꯤꯕꯁꯦ ꯑꯩꯒꯤ ꯃꯄꯣꯛ ꯑꯁꯦ ꯑꯣꯟꯊꯣꯛꯅ ꯊꯤꯅ ꯇꯝꯃꯝꯃꯤꯗ ꯏꯕꯨꯡꯉꯣ ꯍꯟꯗꯛꯇꯤ ꯅꯪ ꯈꯨꯔꯥꯁꯦ ꯄꯥꯝꯕꯩ ꯁꯨꯡꯂꯩ ꯂꯩꯇꯦꯀꯣ ꯅꯍꯥꯛꯀꯤ ꯁꯦꯟꯐꯝꯗꯣ ꯉꯥꯏꯕꯤꯕ ꯆꯍꯤ ꯑꯃꯇꯪꯒ ꯉꯥꯏꯕꯤꯔꯣ ꯃꯊꯪꯗꯗꯤ ꯁꯣꯏꯗꯅ ꯄꯤꯖꯔꯛꯀꯦ 이붕어 사오바 ꯀꯔꯤꯅꯣ ꯇꯧꯔꯤꯕꯁꯦ ꯅꯄꯥꯅꯄꯨ ꯍꯥꯛꯇꯛꯇꯒꯤ ꯎꯔꯒ ꯂꯥꯛꯄ ꯂꯧꯐꯝꯁꯦ ꯍꯟꯗꯛ ꯆꯍꯤꯒꯤ ꯎꯔꯔꯣꯏ ꯍꯥꯏꯔꯤꯕꯁꯦ ꯀꯔꯤꯅꯣ ꯏꯅꯦ ꯍꯟꯗꯛꯇꯤ ꯇꯁꯦꯡꯅ ꯑꯩ ꯈꯔ ꯈꯨꯗꯣꯡꯆꯥꯗꯕ ꯂꯩꯔꯦ ꯑꯗꯨꯅ ꯏꯅꯦꯒꯤ ꯂꯧꯐꯝ ꯑꯗꯣ ꯀꯅꯥꯒꯨꯝꯕ ꯑꯃꯗ ꯑꯣꯏꯅ ꯁꯤꯟꯅꯕꯤꯔꯣ ꯅꯌꯥꯕꯨ ꯋꯥꯔꯧꯕꯤꯒꯅꯨ ꯏꯅꯦ ꯍꯟꯗꯛꯇꯤ ꯅꯌꯥ ꯄꯥꯝꯕꯩ ꯁꯨꯡꯂꯩ ꯂꯩꯖꯔꯔꯣꯏ ꯐꯔꯦ ꯑꯗꯨꯕꯨ 이붕어 사오바 ꯅꯪ ꯋꯥꯈꯜ ꯑꯃꯨꯛꯇꯪꯗꯤ ꯃꯨꯟꯅ ꯈꯜꯂꯨꯀꯣ 이네ꯁꯨ ꯆꯠꯂꯒꯦ ꯋꯥꯈꯜ ꯑꯃꯨꯛꯇꯪꯗꯤ ꯅꯪ ꯃꯨꯟꯅ ꯈꯜꯂꯨꯀꯣ ꯏꯅꯦꯒꯤ ꯂꯧꯐꯝ ꯑꯗꯣ ꯅꯌꯥꯅ ꯎꯅꯤꯡꯗꯕꯗꯤ ꯅꯠꯇꯦ ꯂꯥꯏꯔꯕꯒꯤ ꯄꯨꯟꯁꯤ ꯑꯁꯦ ꯀꯌꯥꯗ ꯇꯣꯜꯂꯤꯕ ꯉꯁꯤꯗꯤ ꯂꯥꯏꯔꯕ ꯃꯆꯥ ꯑꯃꯒꯤ ꯆꯩꯊꯦꯡ ꯑꯗꯣ ꯆꯞ ꯆꯥꯅ ꯐꯪꯖꯔꯦ 이붕어 ꯆꯥꯎꯕ ꯍꯧꯖꯤꯛꯇꯤ ꯅꯪ ꯈꯨꯔꯥꯅ ꯅꯪꯉꯣꯟꯗ ꯃꯤꯅꯨꯡꯁꯤ ꯊꯝꯂꯝꯕ ꯑꯗꯣ ꯑꯃꯠꯇ ꯊꯝꯂꯔꯣꯏ ꯅꯍꯥꯛꯅ ꯎꯔꯤꯕ ꯂꯧꯐꯝ ꯈꯨꯗꯤꯡꯃꯛ ꯑꯁꯦ ꯑꯩꯍꯥꯛꯅ ꯂꯣꯏꯅ ꯂꯧꯁꯤꯜꯂꯒꯗꯕꯅꯤ ꯀꯅꯥꯒꯨꯝꯕ ꯑꯃꯠꯇꯒꯤꯁꯨ ꯅꯍꯥꯛꯅ ꯂꯧ ꯎꯕ ꯌꯥꯔꯔꯣꯏ ꯉꯁꯤꯒꯤ ꯇꯥꯏꯕꯪꯄꯥꯜ ꯑꯁꯤꯗ ꯑꯩꯒꯨꯝꯕ ꯃꯤꯑꯣꯏ ꯀꯌꯥ ꯑꯃ ꯍꯤꯡꯂꯤ ꯑꯗꯨꯕꯨ ꯊꯧꯅꯥ ꯍꯟꯕ ꯌꯥꯗꯦ ꯑꯩꯁꯨ ꯍꯣꯠꯅꯈꯤꯅꯤ ꯑꯩꯒꯤ ꯄꯨꯟꯁꯤ ꯑꯁꯤꯅ ꯂꯩꯔꯤ ꯃꯈꯩꯗꯤ ꯍꯣꯠꯅꯈꯤꯅꯤ ꯊꯧꯅꯥ ꯍꯟꯕ ꯌꯥꯗꯦ ꯍꯦ ꯂꯥꯏꯔꯕ ꯊꯃꯣꯏ ꯀꯜꯂꯨ ꯂꯥꯏꯔꯕ ꯅꯪ ꯑꯁꯨꯝꯅ ꯅꯨꯃꯤꯠ ꯑꯁꯤꯗꯒꯤ ꯍꯧꯔꯗꯨꯅ ꯆꯥꯎꯕ ꯀꯅꯥꯒꯨꯝꯕ ꯑꯃꯠꯇꯒꯤ ꯂꯧ ꯎꯈꯤꯗ꯭ꯔꯦ ꯃꯍꯥꯛꯀꯤ ꯊꯃꯣꯏꯅꯨꯡꯗ ꯁꯤꯡꯅꯕ ꯑꯃꯒ ꯂꯣꯏꯅꯅ ꯂꯥꯏꯔꯕ ꯃꯍꯥꯛꯄꯨ ꯅꯣꯡꯃꯗꯤ ꯁꯣꯏꯗꯅ ꯏꯅꯥꯛ ꯀꯩꯔꯥꯛ ꯈꯨꯟꯕ ꯋꯥꯠꯇ ꯄꯥꯗꯕ ꯃꯤꯁꯛ ꯑꯃ ꯑꯣꯏꯔꯛꯀꯅꯤ ꯍꯥꯏꯕꯁꯤ ꯃꯍꯥꯛꯀꯤ ꯑꯆꯦꯠꯄ ꯊꯥꯖꯕ ꯑꯃꯒ ꯂꯣꯏꯅꯅ ꯃꯍꯥꯛꯅ ꯉꯝꯖꯕ ꯊꯥꯛꯇ ꯑꯇꯣꯞꯄ ꯃꯐꯝꯗ ꯆꯠꯇꯨꯅ ꯊꯧꯅꯥ ꯐꯅ ꯍꯣꯠꯅꯔꯝꯃꯤ ꯂꯩꯅꯥ ꯅꯪꯒ ꯑꯩꯒꯗꯤ ꯌꯥꯝꯅ ꯈꯦꯠꯅꯩꯗ ꯑꯩꯗꯤ ꯂꯥꯏꯔꯕ ꯃꯆꯥꯅꯦ ꯏꯄꯥꯒꯤ ꯏꯕꯦꯝꯃ ꯏꯄꯥꯅ ꯅꯍꯥꯛꯄꯨ ꯆꯥꯎꯅꯅꯕ ꯌꯣꯛꯄꯤꯔꯛꯂꯦ ꯃꯍꯩ ꯃꯁꯤꯡ ꯐꯥꯎꯕ ꯅꯤꯡꯊꯤꯖꯅ ꯇꯝꯍꯜꯂꯦ ꯑꯗꯨꯒ ꯀꯔꯤꯒꯤꯅꯣ ꯂꯥꯏꯔ ꯆꯨꯗꯠꯅꯕ ꯃꯆꯥ ꯂꯝꯖꯥ ꯁꯔꯥꯗꯨꯒ ꯅꯍꯥꯛꯀ ꯍꯟꯖꯤꯟ ꯇꯠꯇꯅ ꯎꯅꯩ ꯍꯥꯏꯕ ꯏꯄꯥ ꯂꯣꯏꯅ ꯈꯪꯏ 마가 낭가 뭉신하바 야로이 낭기디네 이빠는 마틱 짜바 해나 아파바 야이파바 이뭉 어마다 타자나바 아이나 타우랑 똑크라바네 라이르바 마짜 아이나 낭부 타모이 시행은 뭉시자루바세 라이르바 아마디 이나 까이라 쿤바 아니기 마락다 란감드라바 삼발 아마나 탓키바나 낭가 아이게디 낚시노 하비 야라로이 나하기 이빠나 낭기다막다 마틱 짜바 마다 타자나바 하이브다 마두다 나학 짰크로
ꯅꯍꯥꯛ ꯑꯩꯒꯤ ꯏꯐꯝꯗ ꯂꯩꯔꯒꯗꯤ ꯅꯪꯒꯤꯁꯨ ꯅꯅꯤꯡ ꯊꯨꯡꯂꯣꯏ ꯂꯥꯏꯔꯕ ꯃꯆꯥ ꯑꯩꯗꯤ ꯑꯩꯒꯤ ꯄꯟꯊꯨꯡꯐꯝ ꯂꯩꯇꯦ ꯑꯗꯨꯅ ꯑꯩꯒꯤ ꯏꯈꯣꯡ ꯑꯁꯤꯅ ꯊꯥꯡꯕ ꯃꯐꯝ ꯑꯗꯨ ꯇꯝꯅ ꯆꯠꯂꯒꯦ ꯉꯁꯤꯗꯤ ꯅꯪꯒꯤ ꯅꯐꯝꯗꯁꯨ ꯑꯃꯨꯛ ꯍꯟꯅ ꯌꯦꯠꯂꯔꯣꯏ ꯀꯔꯤꯅꯣ ꯌꯦꯠꯀꯤ ꯄꯥꯝꯕꯣꯝꯁꯤꯅ ꯑꯁꯨꯛ ꯌꯥꯝꯅ ꯆꯣꯡꯂꯤꯁꯤꯅ? ꯍꯣꯏꯗ ꯄꯥꯕꯨꯡ ꯅꯆꯥ ꯂꯩꯔꯤꯕꯁꯤꯗꯤ ꯅꯆꯥꯅ ꯂꯣꯏꯅ ꯐꯅꯕ ꯁꯤꯟꯒꯦ ꯀꯩꯅꯣ ꯀꯩꯁꯨ ꯂꯩꯇꯕ ꯅꯨꯄꯥ ꯃꯆꯥ ꯑꯃ ꯂꯣꯏꯁꯟꯕꯕꯨ ꯑꯁ ꯋꯥ ꯑꯣꯏꯅ ꯇꯧꯔꯗꯅ ꯑꯗꯨ ꯑꯗꯥ ꯈꯪꯗꯦ ꯄꯥꯕꯨꯡ ꯅꯆꯥꯒꯤꯗꯤ ꯍꯥꯏꯅꯈꯤꯕ ꯁꯦꯟꯐꯝꯗꯣ ꯃꯗꯨ ꯁꯣꯏꯕ ꯌꯥꯔꯣꯏ ꯂꯨꯄꯥ ꯑꯃꯐꯥꯎ ꯇꯥꯕ ꯌꯥꯔꯣꯏ ꯑꯁ ꯀꯩꯁꯨ ꯈꯟꯕꯤꯔꯨꯅꯨ ꯄꯥꯕꯨꯡ ꯍꯦꯟꯅ ꯋꯥꯈꯜ ꯅꯨꯡꯉꯥꯏꯊꯣꯛꯄꯤꯌꯨ ꯏꯇꯥꯎ ꯍꯟꯗꯛꯀꯤ ꯈꯨꯗꯣꯡꯆꯥꯕꯁꯦ ꯅꯥꯟꯊꯣꯛꯍꯜꯂꯣꯏꯁꯤ ꯑꯆꯧꯕ ꯁꯦꯟꯐꯝ ꯑꯃꯗꯤ ꯑꯩꯈꯣꯏ ꯑꯅꯤꯒꯤ ꯈꯨꯠꯇ ꯇꯥꯔꯒ ꯍꯥꯏꯅꯔꯤꯉꯩꯗ ꯂꯥꯛꯄꯨ ꯂꯥꯛꯑꯦ ꯃꯁꯤꯒꯤ ꯂꯝꯖꯥ ꯁꯔꯥꯁꯦ ꯏꯇꯥꯎ ꯃꯁꯤꯔꯣ ꯃꯁꯛꯀꯁꯦ ꯃꯀꯣꯛꯅ ꯏꯉꯝ ꯉꯝꯃꯗꯅ ꯑꯩ ꯇꯧꯒꯦ ꯈꯪꯒꯅꯤ ꯃꯥ ꯀꯣꯛꯆꯥꯎ ꯉꯥꯏꯈꯣ ꯁꯦ ꯃꯔꯨꯁꯦ ꯆꯥꯎ ꯍꯨꯏ ꯁꯤꯖꯍꯧꯔꯦꯍꯦ ꯂꯥꯏꯔ ꯃꯆꯥ ꯂꯥꯎ ꯏꯇꯥꯎ ꯏꯇꯥꯎ ꯆꯠꯂꯁꯤ ꯂꯥꯎ ꯉꯁꯤꯗꯤ ꯄꯥꯔꯇꯤ ꯇꯧꯒꯥꯏꯔꯨꯔꯁꯤ ꯂꯥꯎ ꯉꯁꯤꯒꯤ ꯇꯥꯏꯕꯪꯄꯥꯜ ꯑꯁꯤꯗ ꯑꯆꯧ ꯑꯅꯦꯝ ꯂꯥꯏꯔ ꯏꯅꯥꯛ ꯈꯨꯟꯕ ꯃꯤ ꯑꯃꯅ ꯃꯤ ꯑꯃꯕꯨ ꯀꯔꯤꯁꯨ ꯂꯩꯇꯅ ꯍꯟꯊꯅ ꯈꯟꯕ ꯃꯁꯤꯕꯨ ꯃꯤꯑꯣꯏꯕ ꯑꯃꯒꯤ ꯃꯆꯠꯂ ꯑꯩꯁꯨ ꯅꯈꯣꯏꯒꯨꯝ ꯏꯅꯤꯡ ꯇꯝꯅ ꯋꯥꯠꯇ ꯄꯥꯗꯅ ꯍꯤꯡꯕ ꯄꯥꯝꯃꯤ ꯑꯩꯒꯤ ꯃꯪꯂꯥꯟꯁꯨ ꯉꯁꯤꯗꯤ ꯑꯗꯨꯃꯛ ꯃꯪꯐꯥꯎꯅꯗ ꯂꯣꯏꯈ꯭ꯔꯕ ꯍꯦ ꯂꯥꯏꯔꯕ ꯅꯍꯥꯛꯀꯤ ꯅꯔꯥꯏꯕꯛꯇꯤ ꯑꯋꯥꯠꯄꯒꯤ ꯑꯋꯥꯠꯄ ꯉꯥꯛꯇꯀꯣ ꯂꯥꯏꯔꯕ ꯀꯧꯕ ꯃꯤꯡꯊꯣꯜ ꯑꯁꯦ ꯏꯁꯥꯅ ꯄꯥꯝꯖꯗꯨꯅ ꯂꯧꯈꯤꯕꯗꯤ ꯅꯠꯇꯦꯀꯣ